ꯃꯌꯥꯝ ꯄꯨꯝꯅꯃꯛꯄꯨ ꯈꯨꯔꯨꯝꯖꯔꯤ ꯃꯌꯥꯝ ꯉꯁꯤ ꯑꯩ ꯃꯊꯦꯜ ꯈꯖꯤꯛꯇꯪꯒ ꯑꯃꯨꯛ ꯂꯣꯏꯅꯔ ꯂꯥꯛꯆꯔꯦ ꯀꯩꯅꯣꯅꯤ ꯉꯁꯤꯒꯤ ꯏꯟꯖꯥꯡꯁꯤꯗꯤ ꯑꯩꯁꯤꯗꯤ ꯀꯩꯅꯣꯅꯤ ꯕꯦꯂꯦꯟꯗ꯭ꯔꯤꯒꯤ ꯃꯦꯂꯥ ꯇꯥꯔꯦ ꯍꯥꯏꯁꯤꯅꯤ ꯕꯦꯂꯦꯟꯗ꯭ꯔꯤ ꯆꯝꯊꯣꯡ ꯑꯃ ꯊꯣꯡꯉꯦ ꯑꯗꯩꯁꯤꯅ ꯕꯦꯂꯦꯟꯗ꯭ꯔꯤꯒ ꯉꯥ ꯃꯆꯥ ꯂꯩꯗꯅ ꯄꯨꯊꯤꯒꯨꯝꯕ ꯑꯗꯩꯗꯤ ꯃꯨꯀ ꯉꯥꯒꯨꯝꯕꯗꯨꯒ ꯄꯨꯜꯂꯒ ꯊꯣꯡꯕꯅꯤ ꯑꯗꯩꯁꯤꯅ ꯌꯣꯡꯆꯥꯛ ꯑꯥꯂꯨ ꯏꯔꯣꯝꯕ ꯈꯤꯇꯪ ꯑꯃ ꯌꯥꯎꯔꯦ ꯌꯣꯡꯆꯥꯛ ꯍꯤꯡꯅ ꯃꯀꯛ ꯃꯀꯛ ꯀꯛꯑꯒ ꯃꯦꯠꯄ ꯑꯃꯒ ꯌꯥꯎꯔꯦ ꯁꯤꯅ ꯈꯥꯃꯦꯟ ꯑꯁꯤꯟꯕꯤ ꯈꯖꯤꯛꯇꯪ ꯆꯤꯛꯀꯦꯅ ꯄꯨꯔꯛꯑꯦ ꯑꯗꯩ ꯁꯤꯅ ꯀꯩꯅꯣꯗꯣ ꯀꯥꯔꯣꯠ ꯑꯈꯥꯕꯤ ꯈꯤꯇꯪ ꯆꯤꯛꯀꯦ ꯑꯗꯩꯗꯤ ꯁꯤꯅ ꯕꯦꯂꯦꯟꯗ꯭ꯔꯤ ꯑꯉꯥꯟꯕ ꯁꯤ ꯇꯣꯉꯥꯟꯅꯒ ꯊꯝꯃꯔꯣꯏꯒ ꯁꯤ ꯑꯗꯨꯝ ꯍꯥꯞꯄꯒꯦ ꯑꯗꯨ ꯃꯣꯔꯣꯛ ꯑꯇꯦꯛꯄ ꯈꯖꯤꯛꯇꯪꯒ ꯑꯗꯨꯒꯩꯗꯤ ꯑꯃꯒ ꯍꯥꯏꯍꯧꯗ꯭ꯔꯦ ꯁꯦ ꯀꯥꯔꯣꯠ ꯑꯈꯥꯕꯤ ꯀꯥꯔꯣꯠ ꯑꯈꯥꯕꯤ ꯚꯖꯥ ꯑꯗꯩ ꯁꯤꯅ ꯄꯨꯊꯤ ꯚꯖꯥ ꯀꯩꯅꯣꯗꯣ ꯐꯕꯧ ꯉꯥ ꯀꯥꯏꯗꯣ ꯑꯗꯩ ꯁꯤꯅ ꯅꯨꯡꯁꯤꯕꯤ ꯌꯣꯡꯆꯥꯛ ꯑꯃ ꯆꯤꯛꯀꯦ ꯃꯔꯨꯝꯒ ꯄꯤꯛ ꯊꯜꯂꯦ ꯑꯇꯩꯗꯤ ꯀꯔꯤꯅꯣ ꯁꯤꯗꯤ ꯀꯔꯤꯅꯣ ꯁꯨꯝ ꯀꯔꯤꯝꯐꯥꯎ ꯌꯥꯎꯗꯦ ꯍꯥꯏꯅ ꯐꯗꯤꯒꯣꯝꯁꯦ ꯇꯨꯊꯗꯅꯕ ꯍꯥꯏꯅ ꯒ꯭ꯂꯥꯁꯇ ꯏꯁꯤꯡ ꯈꯔ ꯍꯥꯞꯄ ꯑꯗꯨꯝ ꯊꯝꯕꯅꯤ ꯑꯗꯨꯑꯣꯏꯗꯤ ꯑꯩ ꯆꯥꯕ ꯍꯧꯗ꯭ꯔꯤꯉꯩꯗ ꯂꯥꯏꯗ ꯈꯤꯇꯪ ꯀꯠꯀꯦ ꯑꯗꯨꯑꯣꯏꯗꯤ ꯂꯥꯏꯗ ꯀꯠꯄ ꯏꯁꯤꯡ ꯈꯤꯇꯪꯒ ꯀꯠꯀꯦ ꯂꯥꯏꯗ ꯍꯧꯖꯤꯛ ꯀꯠꯄ ꯂꯣꯏꯔꯦ ꯑꯗꯨꯗꯤ ꯃꯌꯥꯝ ꯆꯥꯕ ꯍꯧꯔꯁꯤ ꯀꯔꯝꯕ ꯍꯥꯟꯅ ꯆꯥꯁꯤ ꯆꯥꯛ ꯈꯣꯡꯕꯁꯦ ꯎꯕ ꯐꯪꯗ꯭ꯔꯦ ꯍꯧꯖꯤꯛ ꯌꯣꯡꯆꯥꯛꯁꯤꯁꯨ ꯑꯩꯒꯤ ꯑꯣꯏꯅꯗꯤ ꯌꯥꯝ ꯍꯥꯎꯖꯔꯦ ꯃꯣꯕꯥꯏꯜꯁꯦ ꯐꯠꯇꯕꯅꯤꯅ ꯍꯦꯟꯖꯥꯡ ꯃꯆꯨꯁꯦ ꯉꯥꯡꯅ ꯊꯣꯡꯈ꯭ꯔ ꯃꯁꯦ ꯉꯥꯡꯈ꯭ꯔ ꯃꯆꯨ ꯐꯖꯈ꯭ꯔꯁꯦ ꯋꯥꯎꯋꯤ ꯌꯦꯡꯉꯨ ꯀꯥꯔꯣꯠ kari khóa ꯆꯝꯊꯣꯡꯁꯤ ꯑꯃꯨꯛ ꯆꯥꯒꯦ ꯕꯦꯂꯦꯟꯗ꯭ꯔꯤ ꯆꯝꯊꯣꯡ
ꯉꯥꯅꯨ 하이잘라 Ngasi'di wa ngam ga kaawra lupa mandi 하이잘리 아이고 고마워 ꯆꯥꯛꯁꯨ ꯂꯣꯏꯔꯦ ꯍꯤꯟꯖꯥꯡꯁꯨ ꯂꯣꯏꯔꯦ ꯑꯗꯨ ꯁꯤ ꯂꯩꯁꯥꯕꯤ ꯑꯅꯤꯁꯤ ꯂꯦꯝꯃꯦ ꯑꯗꯨꯒꯩꯗꯤ ꯁꯤꯒꯤ ꯄꯥꯈꯪ ꯑꯅꯤꯁꯤꯃꯒ ꯂꯦꯝꯃꯦ ꯑꯗꯨꯒꯩꯗꯤ ꯈꯥꯃꯦꯟ ꯁꯤꯟꯕꯤ ꯍꯅꯨꯕ ꯑꯅꯤꯁꯤꯒ ꯃꯣꯔꯣꯛ ꯈꯔꯒ ꯂꯦꯝꯃꯦ ꯑꯗꯨꯗꯤ ꯃꯌꯥꯝ ꯉꯁꯤꯒꯤ ꯑꯣꯏꯅꯗꯤ ꯆꯥꯕ ꯂꯣꯏꯔꯕꯅꯤꯅ ꯍꯌꯦꯡ ꯑꯃꯨꯛ ꯎꯅꯔꯁꯤ ꯕꯥꯏ ꯕꯥꯏ